ꯃꯌꯥꯝꯒꯤ ꯃꯐꯝꯗ ꯅꯔꯦꯇꯔ ꯑꯩꯍꯥꯛꯀꯤ ꯃꯥꯏꯀꯩꯗꯒꯤ ꯀꯔꯤꯒꯨꯝꯕ ꯈꯔ ꯁꯦꯡꯗꯣꯛꯆꯔꯤ꯫ ꯑꯩ ꯏꯁꯥꯃꯛ ꯍꯛꯆꯥꯡ ꯉꯝꯗꯕꯅ ꯃꯔꯝ ꯑꯣꯏꯔꯒ ꯃꯇꯝ ꯈꯔ ꯃꯌꯥꯝꯒꯤ ꯁꯦꯕꯥ ꯐꯪꯕ ꯉꯝꯃꯨꯗ꯭ꯔꯦ꯫ ꯃꯁꯤꯒꯤꯗꯃꯛ ꯃꯌꯥꯝꯗ ꯋꯥꯔꯧꯕꯤꯗꯅꯕ ꯍꯥꯏꯖꯔꯤ꯫ ꯊꯋꯥꯏꯗꯨꯒꯤ ꯃꯤꯀꯞꯈꯣꯜ ꯍꯥꯏꯔꯤꯕ ꯋꯥꯔꯤ ꯑꯁꯤ ꯃꯈꯥ ꯆꯠꯊꯖꯔꯛꯄ ꯑꯣꯏꯅ ꯍꯧꯖꯤꯛ ꯋꯥꯔꯤꯁꯤꯒꯤ ꯑꯍꯨꯝꯁꯨꯕ ꯇꯥꯡꯀꯛ ꯃꯌꯥꯝꯗ ꯈꯨꯗꯣꯜ ꯇꯧꯖꯔꯤ꯫ ꯑꯁꯨꯝꯅ ꯃꯥꯏꯕ ꯑꯗꯨꯅ ꯂꯥꯏꯒꯤ ꯊꯧ ꯇꯧꯕ ꯍꯧꯔꯛꯄ ꯃꯇꯝꯗ ꯄꯨꯈ꯭ꯔꯤ ꯑꯗꯨꯒꯤ ꯏꯁꯤꯡꯗꯨ ꯏꯊꯛ ꯏꯄꯣꯝ ꯀꯥꯗꯨꯅ ꯏꯍꯧꯔꯛꯂꯝꯃꯤ꯫ ꯃꯥꯏꯕ ꯑꯗꯨ ꯀꯨꯡꯀꯨꯠ ꯃꯆꯥꯗꯨꯒꯤ ꯑꯀꯣꯏꯕꯗ ꯌꯦꯇꯨꯝꯗꯨꯅ ꯌꯦꯛꯂꯤꯕꯗꯨ ꯂꯧꯊꯣꯛꯇꯦ꯫ ꯑꯗꯨꯝ ꯅꯝꯗꯨꯅ ꯃꯆꯤ ꯂꯦꯡꯗꯕꯤ ꯂꯩ꯫ ꯃꯆꯤꯟꯗꯁꯨ ꯃꯨꯔꯨꯝ ꯃꯨꯔꯨꯝ ꯁꯣꯟꯗꯨꯅ ꯅꯨꯄꯤ ꯑꯗꯨꯒꯤ ꯊꯋꯥꯏꯗꯨꯕꯨ ꯀꯧꯊꯣꯛꯂꯤ꯫ ꯑꯀꯤꯕ ꯁꯛꯂꯣꯟ ꯂꯧꯗꯨꯅ ꯅꯨꯄꯤ ꯑꯗꯨ ꯏꯁꯤꯡ ꯑꯗꯨꯗꯒꯤ ꯐꯥꯎꯒꯠꯂꯛꯏ꯫ ꯃꯁꯝ ꯃꯅꯥꯗꯨꯅ ꯃꯃꯥꯏꯗꯨꯁꯨ ꯀꯨꯞꯁꯤꯜꯂꯤ꯫ ꯏꯌꯥꯏꯊꯛꯇꯨꯗ ꯃꯈꯣꯡ ꯑꯗꯨ ꯊꯥꯡꯗꯨꯅ ꯃꯥꯌꯣꯛꯅꯗꯨꯅ ꯂꯩꯔꯤꯕ ꯃꯥꯏꯕ ꯑꯗꯨꯒꯤ ꯃꯅꯥꯛ ꯇꯝꯅ ꯆꯪꯁꯤꯜꯂꯛꯏ꯫ ꯑꯗꯨꯕꯨ ꯑꯉꯛꯄꯅꯤ, ꯃꯈꯣꯡꯗꯨꯅ ꯅꯦꯠꯂꯤꯕꯗꯨ ꯏꯁꯤꯡ ꯃꯊꯛꯅꯤ꯫ ꯂꯩꯃꯥꯏꯗ ꯆꯠꯄꯒꯨꯝꯅ ꯏꯁꯤꯡ ꯃꯊꯛꯇꯨꯗ ꯆꯠꯂꯤ꯫ ꯃꯥꯏꯕꯗꯨ ꯑꯁꯨꯝ ꯃꯆꯤꯟꯗ ꯃꯨꯔꯨꯝ ꯃꯨꯔꯨꯝ ꯁꯣꯟꯕꯗꯨ ꯂꯦꯞꯇꯦ꯫ ꯅꯥꯀꯟ ꯅꯥꯀꯟꯗ ꯂꯩꯔꯝꯕ ꯅꯨꯄꯥꯈꯩꯗꯨꯗꯤ ꯇꯧꯔꯤꯕ ꯃꯑꯣꯡ ꯑꯗꯨꯗ ꯑꯀꯤꯕ ꯐꯥꯎꯔꯝꯃꯤ꯫ ꯅꯨꯡꯁꯤꯠ ꯃꯔꯛꯇꯨꯗ ꯂꯥꯏꯒꯤ ꯊꯧꯔꯝ ꯇꯧꯕꯒꯤ ꯄꯣꯠꯂꯝꯁꯤꯡꯗꯨꯁꯨ ꯂꯣꯏꯅ ꯄꯥꯏꯊꯣꯛꯈ꯭ꯔꯦ꯫ ꯂꯦꯝꯍꯧꯔꯤꯕ ꯂꯥꯏꯒꯤ ꯄꯣꯠꯂꯝ ꯍꯥꯏꯕꯕꯨ ꯂꯥꯏ ꯈꯨꯔꯨꯝꯂꯤꯕ ꯃꯥꯏꯕ ꯑꯗꯨꯅ ꯄꯥꯏꯔꯤꯕ ꯌꯦꯇꯨꯝꯗꯨ ꯈꯛꯇ ꯃꯉꯥꯏꯍꯧꯔꯦ꯫ ꯌꯦꯇꯨꯝꯗꯨ ꯃꯥꯏꯕ ꯑꯗꯨꯅ ꯇꯧꯔꯤꯕ ꯄꯨꯈ꯭ꯔꯤꯗꯨꯒꯤ ꯃꯑꯣꯡ ꯃꯥꯜꯂꯕ ꯀꯨꯡꯀꯨꯠ ꯑꯗꯨꯒꯤ ꯑꯀꯣꯏꯕꯗ ꯑꯁꯨꯝ ꯀꯣꯏꯁꯤꯟꯕ ꯉꯝꯅꯕ ꯌꯦꯛꯂꯛꯏ꯫ ꯌꯦꯇꯨꯝ ꯑꯗꯨꯅ ꯌꯦꯛꯂꯤꯕ ꯂꯩ ꯑꯗꯨ ꯇꯪꯈꯥꯏ ꯂꯥꯟꯁꯤꯜꯂꯛꯂꯦ꯫ ꯅꯨꯄꯤ ꯑꯗꯨꯁꯨ ꯃꯥꯏꯕ ꯑꯗꯨꯒꯤ ꯃꯅꯥꯛꯇ ꯂꯦꯞꯂꯗꯨꯅ ꯂꯩꯔꯦ꯫ ꯃꯍꯥꯛ ꯃꯥꯏꯕ ꯑꯗꯨꯗ ꯀꯔꯤꯁꯨ ꯇꯧꯕ ꯉꯝꯂꯝꯗꯦ꯫ ꯑꯗꯨꯕꯨ ꯃꯥꯏꯕ ꯑꯗꯨꯒꯤ ꯃꯅꯥꯛꯇ ꯂꯩꯔꯤꯕ ꯅꯨꯄꯥ ꯃꯉꯥ ꯑꯗꯨꯗ ꯑꯀꯤ ꯑꯈꯪ ꯅꯪꯍꯜꯂꯝꯃꯤ꯫ ꯅꯨꯄꯤ ꯑꯗꯨ ꯄꯨꯈ꯭ꯔꯤꯗꯨꯒꯤ ꯑꯀꯣꯏꯕꯗꯨ ꯂꯥꯟꯊꯣꯛꯀꯦ ꯇꯧꯔꯝꯕꯗꯨ ꯉꯝꯗ꯭ꯔꯦ꯫ ꯃꯍꯥꯛ ꯃꯁꯥꯗꯨ ꯍꯥꯏꯐꯝ ꯈꯪꯗꯅ ꯄꯣꯔꯣꯛ ꯄꯣꯔꯣꯛ ꯆꯥꯛꯂꯝꯃꯤ꯫ ꯃꯥꯏꯕ ꯑꯗꯨꯅ ꯍꯥꯏꯔꯛꯏ, "ꯈꯪꯂꯕ꯭ꯔꯥ ꯅꯍꯥꯛ ꯃꯗꯨꯗꯒꯤ ꯍꯦꯟꯅ ꯀꯩꯝ ꯇꯧꯕ ꯉꯝꯂꯣꯏ"꯫ ꯅꯨꯄꯤꯗꯨꯅ ꯁꯥꯎꯅ ꯍꯥꯏꯔꯛꯂꯝꯃꯤ, "ꯅꯪꯅ ꯐꯅ ꯑꯩꯕꯨ ꯐꯥꯖꯤꯟ ꯄꯨꯟꯁꯤꯜꯂꯕꯁꯨ ꯑꯩꯗꯤ ꯏꯊꯧ ꯄꯥꯡꯊꯣꯛꯇꯅ ꯈꯛꯇꯣꯛꯂꯣꯏ꯫ ꯀꯔꯝꯕ ꯅꯪꯒꯤ ꯅꯊꯧ? ꯅꯪꯗꯤ ꯁꯤꯔꯕ ꯊꯋꯥꯏꯅꯤ, ꯂꯥꯏꯔꯦꯝꯂꯦꯟꯗ ꯇꯤꯟꯈ꯭ꯔꯣ꯫ ꯑꯩꯒꯤ ꯍꯛꯆꯥꯡꯁꯤꯅ ꯑꯁꯤꯕ ꯑꯣꯏꯔꯕꯁꯨ ꯑꯩꯒꯤ ꯊꯋꯥꯏꯗꯤ ꯑꯍꯤꯡꯕ ꯊꯋꯥꯏꯒꯨꯝ ꯂꯩꯈꯤꯒꯅꯤ꯫ ꯃꯗꯨ ꯑꯣꯏꯊꯣꯛꯄ ꯌꯥꯔꯣꯏꯅꯦ꯫ ꯅꯍꯥꯛ ꯍꯧꯖꯤꯛꯇꯤ ꯊꯋꯥꯏ ꯑꯣꯏꯔꯕꯅꯤ꯫ ꯇꯥꯏꯕꯪ ꯃꯤꯒꯤ ꯃꯔꯛꯇ ꯑꯌꯦꯠꯄ ꯄꯤꯒꯅꯨ꯫ ꯑꯩꯒꯤ ꯅꯤꯡꯕ ꯊꯨꯡꯗ꯭ꯔꯤ ꯐꯥꯎꯕꯗꯤ ꯑꯩ ꯃꯐꯝꯁꯤꯗꯒꯤ ꯁꯨꯡꯍꯟ ꯍꯜꯂꯣꯏ"꯫ ꯃꯥꯏꯕ ꯑꯗꯨꯅ ꯍꯥꯏꯔꯛꯏ, "ꯑꯗꯨꯗꯤ ꯍꯥꯏꯔꯣ, ꯅꯪꯒꯤ ꯑꯄꯥꯝꯕꯗꯨ ꯀꯔꯤꯅꯣ"꯫ ꯅꯨꯄꯤꯗꯨꯅ ꯍꯥꯏꯔꯛꯂꯝꯃꯤ, "ꯑꯩꯒꯤ ꯑꯄꯥꯝꯕꯗꯤ ꯅꯪꯅ ꯄꯤꯕ ꯉꯝꯂꯣꯏ꯫ ꯑꯩ ꯏꯁꯥꯅ ꯂꯃꯟ ꯈꯨꯝꯖꯒꯅꯤ"꯫ "ꯃꯗꯨ ꯌꯥꯔꯣꯏꯅꯦ, ꯃꯗꯨ ꯑꯣꯏꯊꯣꯛꯄ ꯌꯥꯔꯣꯏ꯫ ꯈꯨꯜ ꯑꯁꯤꯗ ꯑꯋꯥꯕ ꯇꯥꯍꯟꯕꯗꯤ ꯁꯨꯡꯌꯥ ꯌꯥꯔꯣꯏ"꯫ "ꯑꯩ ꯅꯨꯄꯤꯅꯤ ꯍꯥꯏꯗꯨꯅ ꯑꯩꯕꯨ ꯁꯔꯥꯛ ꯇꯝꯅꯕ ꯍꯣꯠꯅꯈꯤꯕ ꯃꯤꯁꯤꯡꯗꯨꯗꯤ ꯑꯩꯅ ꯂꯦꯝꯅ ꯑꯃꯠꯇ ꯊꯥꯔꯣꯏ꯫ ꯅꯪꯁꯨ ꯈꯪꯉꯨ, ꯆꯌꯣꯜꯁꯤꯃꯒꯤ ꯃꯅꯨꯡꯗ ꯈꯨꯜ ꯑꯁꯤꯗ ꯀꯔꯤ ꯑꯣꯏꯔꯛꯄ ꯍꯥꯏꯕꯗꯣ ꯅꯪꯁꯨ ꯌꯦꯡꯉꯨ"꯫ ꯃꯥꯏꯕ ꯑꯗꯨꯅ ꯍꯥꯏꯔꯛꯂꯝꯃꯤ, "ꯃꯗꯨ ꯑꯣꯏꯕ ꯇꯥꯔꯕꯗꯤ ꯅꯪꯒꯤ ꯄꯥꯡꯒꯜ ꯊꯧꯅꯥ ꯄꯨꯝꯕ ꯑꯩꯒꯤ ꯈꯨꯠꯇ ꯂꯩ ꯍꯥꯏꯕꯁꯦ ꯅꯪ ꯈꯪꯗ꯭ꯔ ꯃꯥꯜꯂꯦ꯫ ꯌꯦꯡꯂꯁꯤ ꯑꯩꯅ ꯀꯔꯤ ꯇꯧꯕ ꯉꯝꯕ"꯫ ꯍꯥꯏꯗꯨꯅ ꯃꯥꯏꯕ ꯑꯗꯨꯅ ꯀꯨꯡꯀꯨꯠꯇꯨꯒꯤ ꯑꯀꯣꯏꯕꯗ ꯌꯦꯛꯂꯤꯕ ꯂꯩ ꯑꯗꯨ ꯅꯝꯗꯨꯅ ꯀꯨꯡꯀꯨꯠꯇꯨꯒꯤ ꯑꯀꯣꯏꯕꯗ ꯀꯣꯏꯁꯤꯜꯂꯝꯃꯤ꯫ ꯃꯥꯏꯕ ꯑꯗꯨ ꯅꯣꯛꯂꯝꯃꯤ, "ꯅꯪ ꯆꯠꯈꯤꯕ ꯌꯥꯔꯅꯤ ꯍꯧꯖꯤꯛꯇꯤ꯫ ꯅꯪꯒꯤ ꯊꯋꯥꯏꯅ ꯈꯨꯜ ꯑꯁꯤꯗ ꯀꯔꯤꯁꯨ ꯇꯧꯕ ꯉꯝꯂꯔꯣꯏ"꯫ ꯅꯨꯄꯤ ꯑꯗꯨꯅ ꯍꯥꯏꯔꯛꯂꯝꯃꯤ, "ꯑꯩ ꯆꯠꯂꯣꯏ, ꯅꯪꯅ ꯇꯥꯜꯂꯕꯁꯨ ꯑꯩ ꯆꯠꯂꯣꯏ꯫ ꯑꯩꯒꯤ ꯄꯥꯡꯒꯜ ꯊꯧꯅꯥ ꯄꯤꯕ ꯉꯝꯕ ꯃꯤꯑꯣꯏ ꯑꯃ ꯁꯣꯏꯗꯅ ꯊꯣꯛꯂꯛꯈꯤꯒꯅꯤ꯫ ꯃꯗꯨ ꯐꯥꯎꯕꯗꯤ ꯑꯩ ꯃꯐꯝꯁꯤꯗꯒꯤ ꯆꯠꯂꯣꯏ"꯫ ꯃꯈꯣꯏ ꯅꯨꯄꯥ ꯃꯉꯥ ꯑꯗꯨ ꯅꯨꯄꯤꯗꯨꯅ ꯉꯥꯡꯂꯤꯕꯗꯨ ꯇꯥꯔꯝꯗꯦ꯫ ꯁꯨꯞꯅꯇꯒꯤ ꯃꯥꯏꯕꯗꯨꯅ ꯍꯥꯏꯕ ꯈꯛꯇꯪ ꯇꯥꯔꯝꯃꯤ꯫ ꯃꯥꯏꯕ ꯑꯗꯨꯅ ꯈꯨꯝꯂꯛꯏ, "ꯐꯔꯦ ꯑꯗꯨꯗꯤ ꯅꯪ ꯑꯩꯅ ꯍꯥꯏꯕ ꯌꯥꯗ꯭ꯔꯕꯅꯤꯅ ꯍꯧꯖꯤꯛꯇꯤ ꯅꯪꯅ ꯂꯩꯅꯤꯡꯂꯤꯕ ꯃꯐꯝ ꯑꯁꯤꯗꯒꯤ ꯍꯦꯟꯅ ꯆꯠꯄ ꯌꯥꯔꯣꯏ"꯫ ꯍꯥꯏꯗꯨꯅ ꯃꯥꯏꯕ ꯑꯗꯨꯅ ꯃꯆꯤꯟꯗ ꯂꯥꯏꯔꯣꯜ ꯁꯣꯜꯂꯝꯃꯤ꯫ ꯑꯗꯨꯒ ꯃꯈꯨꯠꯇꯨꯅ ꯄꯥꯏꯔꯤꯕ ꯌꯦꯇꯨꯝ ꯑꯗꯨꯅ ꯀꯨꯡꯀꯨꯠꯇꯨꯒꯤ ꯃꯌꯥꯏꯗ ꯌꯦꯛꯁꯤꯜꯂꯝꯃꯤ꯫ ꯅꯨꯄꯤꯗꯨ ꯌꯦꯇꯨꯝꯗꯨꯅ ꯍꯦꯛ ꯀꯨꯡꯀꯨꯠ ꯃꯌꯥꯏꯗ ꯌꯨꯡꯁꯤꯟꯈꯤꯕꯒ ꯃꯁꯥꯗ ꯌꯥꯎꯔꯝꯕ ꯄꯥꯡꯒꯜ ꯊꯧꯅꯥ ꯄꯨꯝꯕ ꯃꯥꯡꯕꯒꯨꯝ ꯇꯧꯔꯛꯏ꯫ ꯅꯨꯄꯤ ꯑꯗꯨ ꯈꯪꯍꯧꯗꯅ
ꯃꯥꯡꯈ꯭ꯔꯦ ꯑꯗꯨꯒ ꯄꯨꯈ꯭ꯔꯤ ꯑꯗꯨꯗꯒꯤ ꯃꯥꯏꯕ ꯑꯗꯨꯅ ꯍꯥꯞꯂꯤꯕ ꯀꯣꯡꯀꯨꯠ ꯑꯗꯨꯒꯤ ꯏꯁꯤꯡꯗꯨ ꯇꯞꯅ ꯇꯞꯅ ꯑꯁꯨꯝ ꯀꯪꯁꯤꯜꯂꯛꯂꯤ꯫ ꯃꯥꯏꯕ ꯑꯗꯨꯅ ꯁꯣꯜꯂꯤꯕ ꯂꯥꯏꯔꯣꯜ ꯑꯗꯨ ꯀꯣꯡꯀꯨꯠꯇꯨꯗꯒꯤ ꯏꯁꯤꯡꯗꯨꯅ ꯀꯪꯗ꯭ꯔꯤꯉꯩ ꯂꯣꯏꯁꯤꯟꯅꯕ ꯐꯅ ꯀꯟꯅ ꯍꯣꯠꯅꯕꯅꯤ, ꯑꯗꯨꯕꯨ ꯂꯣꯏꯁꯤꯟꯕ ꯉꯝꯗ꯭ꯔꯦ꯫ ꯑꯃꯔꯣꯝꯗ ꯃꯥꯏꯕ ꯑꯗꯨꯅ ꯊꯧ ꯇꯧꯔꯕꯁꯨ ꯇꯧꯔꯤꯕ ꯊꯧ ꯑꯗꯨ ꯂꯣꯏꯁꯤꯟꯗꯕꯒ ꯆꯞ ꯃꯥꯟꯅꯔꯦ꯫ ꯑꯁꯨꯝꯅ ꯑꯍꯤꯡ ꯑꯗꯨꯒꯤ ꯂꯥꯏ ꯈꯨꯔꯨꯝꯕ ꯑꯗꯨ ꯂꯣꯏꯁꯤꯜꯂꯝꯃꯤ꯫ ꯅꯣꯡꯉꯥꯜꯂꯗꯨꯅ ꯈꯨꯜꯗꯨꯒꯤ ꯃꯤꯌꯥꯝꯗꯨꯒ ꯃꯥꯏꯕ ꯑꯗꯨꯒ ꯋꯥꯔꯤ ꯁꯥꯟꯅꯔꯝꯃꯤ꯫ ꯃꯥꯏꯕ ꯑꯗꯨꯅ ꯍꯥꯏꯔꯛꯂꯝꯃꯤ, "ꯅꯈꯣꯏ ꯈꯨꯜ ꯑꯁꯤꯗ ꯀꯔꯤꯁꯨ ꯀꯤꯅꯤꯡꯉꯥꯏ ꯑꯣꯏꯗ꯭ꯔꯦ, ꯑꯗꯨꯕꯨ ꯆꯦꯛꯁꯤꯟꯕꯗꯤ ꯐꯩ꯫ ꯃꯇꯤꯛ ꯃꯌꯥꯏ ꯀꯜꯂꯕ ꯊꯋꯥꯏꯅꯤ, ꯃꯔꯥꯜ ꯂꯩꯇꯕ ꯃꯤꯗꯗꯤ ꯀꯔꯤꯁꯨ ꯇꯧꯔꯣꯏ, ꯑꯗꯨꯕꯨ ꯃꯉꯣꯟꯗ ꯂꯥꯜꯂꯨꯕ ꯅꯠꯇ꯭ꯔꯒ ꯎꯁꯤꯠ ꯊꯑꯣꯏꯗꯕ ꯃꯤꯗꯨꯗꯤ ꯑꯃꯠꯇ ꯂꯦꯝꯅ ꯊꯥꯔꯣꯏ" ꯍꯥꯏꯗꯨꯅ ꯑꯁꯦꯡꯕ ꯋꯥꯔꯣꯜ ꯑꯗꯨ ꯃꯥꯏꯕ ꯑꯗꯨꯅ ꯈꯨꯜꯗꯨꯒꯤ ꯃꯤꯌꯥꯝꯗ ꯈꯪꯍꯜꯂꯝꯃꯤ꯫ ꯅꯨꯄꯥ ꯑꯃꯅ ꯍꯥꯏꯔꯛꯂꯝꯃꯤ, "ꯑꯣꯖꯥ ꯃꯥꯏꯕ, ꯑꯗꯨꯗꯤ ꯑꯩꯈꯣꯏ ꯏꯁꯥꯅ ꯉꯥꯛꯊꯣꯛꯅꯕ ꯀꯔꯤ ꯀꯔꯤ ꯇꯧꯕ ꯌꯥꯕꯒꯦ?" ꯃꯥꯏꯕ ꯑꯗꯨꯅ ꯈꯨꯝꯂꯛꯂꯝꯃꯤ, "ꯍꯧꯖꯤꯛ ꯑꯩꯅ ꯄꯨꯈ꯭ꯔꯤ ꯃꯄꯥꯜ ꯑꯗꯨꯗ ꯇꯧꯔꯤꯕ ꯀꯣꯡꯀꯨꯠꯇꯨꯒꯤ ꯑꯀꯣꯏꯕꯗ ꯌꯦꯛꯂꯤꯕ ꯂꯩ ꯑꯗꯨꯒ ꯆꯞ ꯃꯥꯟꯅꯅ ꯄꯨꯈ꯭ꯔꯤ ꯑꯗꯨꯒꯤ ꯑꯀꯣꯏꯕꯗ ꯌꯦꯛꯂꯣ, ꯑꯗꯨꯒ ꯁꯝꯕꯜ ꯋꯥꯡꯅ ꯈꯥꯖꯤꯜꯂꯨ꯫ ꯃꯗꯨ ꯇꯧꯔꯕꯗꯤ ꯃꯍꯥꯛꯅ ꯅꯈꯣꯏꯗ ꯀꯔꯤꯁꯨ ꯇꯧꯕ ꯉꯝꯂꯣꯏ." ꯅꯨꯄꯥ ꯑꯃꯅ ꯑꯃꯨꯛ ꯍꯥꯏꯔꯛꯂꯝꯃꯤ, "ꯑꯣꯖꯥ ꯃꯥꯏꯕ, ꯑꯗꯨꯗꯤ ꯑꯩꯈꯣꯏ ꯈꯨꯜꯒꯤ ꯃꯤ ꯂꯣꯏꯅꯃꯛ ꯌꯥꯎꯒꯗ꯭ꯔꯥ? ꯀꯝꯗꯧꯅ ꯇꯧꯒꯅꯤ?" ꯃꯥꯏꯕ ꯑꯗꯨꯅ ꯍꯥꯏꯔꯛꯂꯝꯃꯤ, "ꯃꯗꯨꯗ ꯊꯣꯏꯗꯣꯛꯄ ꯀꯩꯁꯨ ꯂꯩꯇꯦ, ꯑꯗꯨꯕꯨ ꯉꯔꯥꯡ ꯂꯥꯏ ꯈꯨꯔꯨꯝꯕꯗ ꯌꯥꯎꯕ ꯅꯨꯄꯥ 5ꯗꯨꯗꯤ ꯁꯣꯏꯗꯅ ꯌꯥꯎꯗꯕ ꯌꯥꯗꯦꯀꯣ, ꯑꯗꯨꯒ ꯑꯩꯅ ꯀꯣꯡꯀꯨꯠꯇꯨꯗ ꯌꯨꯡꯂꯝꯕ ꯌꯦꯇꯨꯝꯗꯨꯗꯤ ꯀꯩꯗꯧꯅꯨꯡꯗ ꯂꯧꯊꯣꯛꯄ ꯌꯥꯗ꯭ꯔꯦꯀꯣ." ꯃꯥꯏꯕ ꯑꯗꯨꯅ ꯃꯈꯥ ꯇꯥꯅ ꯍꯥꯏꯔꯛꯂꯝꯃꯤ, "ꯑꯗꯨꯕꯨ ꯆꯌꯣꯜꯁꯤꯒꯤ ꯃꯅꯨꯡꯗ ꯀꯔꯤ ꯀꯔꯝꯕ ꯊꯧꯗꯣꯛ ꯊꯣꯛꯂꯛꯄ ꯍꯥꯏꯕꯗꯤ ꯑꯩ ꯍꯥꯏꯕ ꯉꯝꯗꯦ꯫ ꯀꯔꯤꯒꯨꯝꯕ ꯈꯔꯗꯤ ꯊꯣꯛꯂꯒꯅꯤ, ꯆꯦꯛꯁꯤꯟꯅ ꯂꯩꯌꯨ." ꯃꯤꯇꯤꯡꯗꯨꯁꯨ ꯂꯣꯏꯁꯤꯜꯂꯦ꯫ ꯈꯨꯜꯒꯤ ꯃꯤꯑꯣꯏꯁꯤꯡꯗꯨ ꯃꯨꯔꯨꯝ ꯃꯨꯔꯨꯝ ꯆꯤꯕꯣꯟ ꯉꯥꯡꯅꯔꯝꯃꯤ꯫ "ꯀꯔꯤꯅꯣꯅꯦ ꯑꯩꯈꯣꯏꯅ ꯍꯧꯖꯤꯛ ꯇꯧꯗꯣꯏꯁꯤꯕꯣ? ꯑꯩꯈꯣꯏ ꯈꯨꯜꯁꯦ ꯊꯥꯗꯣꯛꯇꯨꯅ ꯆꯠꯈꯤꯕꯅ ꯐꯒꯅꯤ ꯈꯜꯂꯦ꯫ ꯈꯪꯗ꯭ꯔꯦꯗ, ꯀꯔꯤꯅꯣ ꯇꯧꯗꯣꯏꯁꯦ ꯚꯥꯏ? ꯈꯨꯜꯁꯦ ꯑꯋꯥꯕ ꯇꯥꯒꯗꯕ ꯃꯥꯜꯂꯦ꯫ ꯚꯥꯏ, ꯀꯩꯁꯨ ꯇꯧꯔꯣꯏꯗ, ꯄꯪꯈꯟꯗ ꯈꯟꯖꯤꯟꯒꯅꯨ꯫ ꯅꯣꯏꯁꯦ ꯏꯁꯥꯅ ꯑꯔꯥꯟꯕ ꯇꯧꯗ꯭ꯔꯒꯕꯨ ꯀꯔꯤꯁꯨ ꯀꯤꯅꯤꯡꯉꯥꯏ ꯑꯣꯏꯗꯦ." ꯃꯌꯥꯝ ꯆꯪꯗꯨꯅ ꯄꯨꯈ꯭ꯔꯤꯗꯨ ꯁꯝꯕꯜ ꯈꯥꯖꯤꯟꯗꯨꯅ ꯃꯥꯏꯕꯅ ꯍꯥꯏꯕꯗꯨꯃꯛ ꯄꯥꯡꯊꯣꯛꯂꯝꯃꯤ꯫ ꯑꯁꯨꯝꯅ ꯃꯌꯥꯝꯗꯨ ꯆꯌꯣꯜꯁꯤꯗ ꯀꯔꯤ ꯊꯣꯛꯂꯛꯄ ꯍꯥꯏꯗꯨꯅ ꯄꯥꯈꯠꯄ ꯑꯃꯗꯤ ꯑꯀꯤꯕ ꯐꯥꯎꯔꯝꯃꯤ, ꯑꯗꯨꯕꯨ ꯊꯣꯏꯕꯒꯤ ꯏꯃꯨꯡꯗꯤ ꯊꯋꯥꯏꯗꯨꯅ ꯑꯋꯥꯕ ꯀꯔꯤꯁꯨ ꯄꯤꯔꯝꯗꯦ꯫ ꯋꯥꯔꯤꯗꯨ ꯂꯤꯕ ꯂꯣꯏꯁꯤꯜꯂꯛꯄꯗ ꯊꯣꯏꯕ ꯁꯣꯔ ꯁꯥꯡꯅ ꯍꯣꯟꯗꯣꯛꯏ, ꯑꯗꯨꯒ ꯊꯥꯅꯤꯜꯗ ꯑꯃꯨꯛ ꯌꯦꯡꯂꯛꯏ꯫ ꯊꯥꯅꯤꯜꯒꯤ ꯃꯥꯏꯊꯣꯡꯗ ꯇꯥꯔꯝꯕ ꯑꯃꯛꯄ ꯑꯗꯨ ꯈꯔ ꯃꯈꯩꯗꯤ ꯀꯣꯛꯄꯒꯨꯝ ꯇꯧꯏ, ꯑꯗꯨꯒ ꯊꯣꯏꯕ ꯋꯥꯗꯨ ꯃꯈꯥ ꯑꯃꯨꯛ ꯁꯝꯊꯔꯛꯏ꯫ ꯃꯗꯨꯗꯒꯤ ꯆꯌꯣꯜ ꯑꯃꯃꯨꯛ ꯂꯩꯔꯒ ꯂꯥꯏ ꯈꯨꯔꯨꯝꯕ ꯌꯥꯎꯔꯨꯕ ꯃꯤꯑꯣꯏ 5 ꯑꯗꯨꯒ ꯃꯥꯏꯕꯗꯨꯒ ꯂꯣꯏꯅꯅ ꯑꯅꯥ ꯂꯥꯏꯌꯣꯡ ꯈꯪꯗꯅ ꯅꯥꯗꯨꯅ ꯂꯩꯈꯤꯗꯦ꯫ ꯁꯤꯅꯤ ꯏꯕꯨꯡꯉꯣ, ꯊꯣꯛꯈꯤꯕ ꯊꯧꯗꯣꯛꯇꯨꯒꯤ ꯃꯇꯥꯡꯗꯒꯤꯅꯤ ꯄꯨꯈ꯭ꯔꯤꯁꯤ ꯃꯌꯥꯝꯅ ꯀꯤꯅꯔꯤꯕꯁꯤ꯫ ꯊꯥꯅꯤꯜ ꯑꯃꯨꯛ ꯈꯪꯅꯤꯡꯅ ꯍꯪꯂꯛꯏ, "ꯏꯄꯥ, ꯊꯋꯥꯏꯗꯨ ꯍꯧꯖꯤꯛ ꯃꯐꯝꯁꯤꯗ ꯑꯗꯨꯃꯛ ꯂꯩꯔꯤꯕ꯭ꯔꯥ?" ꯊꯣꯏꯕꯅ, ꯂꯩꯔꯤ꯫ ꯃꯥ ꯍꯧꯖꯤꯛ ꯀꯔꯤꯁꯨ ꯇꯧꯕ ꯉꯝꯗꯦ꯫ ꯁꯝꯕꯜ ꯈꯥꯖꯤꯜꯂꯕ ꯄꯨꯈ꯭ꯔꯤ ꯃꯅꯨꯡꯗꯨꯗꯗꯤ ꯃꯥꯅ ꯇꯧꯕ ꯉꯝꯗꯕ ꯑꯃꯠꯇ ꯂꯩꯇꯦ, ꯑꯗꯨꯕꯨ ꯁꯝꯕꯜ ꯋꯥꯡꯕꯗꯗꯤ ꯃꯥꯅ ꯀꯔꯤꯁꯨ ꯇꯧꯕ ꯉꯝꯗꯦ." ꯊꯥꯅꯤꯜ ꯑꯃꯨꯛꯁꯨ ꯄꯟꯊꯗꯅ ꯍꯪꯂꯛꯏ, "ꯏꯄꯥ, ꯃꯥꯅ ꯃꯐꯝꯁꯤꯗ ꯑꯁꯨꯛ ꯂꯩꯕ ꯄꯥꯝꯂꯤꯁꯤꯕꯨ ꯀꯔꯤ ꯃꯔꯝꯒꯤꯅꯣ?" "ꯑꯩꯁꯨ ꯋꯥꯔꯤꯁꯦ ꯃꯌꯥꯝꯅ ꯅꯤꯡꯐꯨꯡ ꯉꯥꯡꯅꯔꯛꯄꯗꯒꯤ ꯈꯪꯕꯅꯤ꯫ ꯅꯨꯄꯤ ꯃꯆꯥꯁꯤꯕꯨ ꯍꯥꯠꯂꯤꯕ 5 ꯃꯅꯨꯡꯗ ꯃꯤꯑꯣꯏ 2ꯗꯤ ꯁꯤꯈ꯭ꯔꯦ, ꯑꯗꯨꯕꯨ ꯃꯤꯑꯣꯏ 3 ꯑꯃꯗꯤ ꯍꯧꯖꯤꯛ ꯐꯥꯎꯕ ꯍꯤꯡꯂꯤ꯫ ꯃꯈꯣꯏ 3ꯅ ꯍꯤꯡꯗꯨꯅ ꯂꯩꯔꯤ ꯐꯥꯎꯕꯗꯤ ꯃꯥꯒꯤ ꯊꯋꯥꯏꯁꯦ ꯃꯐꯝꯁꯤꯗꯒꯤ ꯆꯠꯂꯣꯏ ꯍꯥꯏ꯫ ꯑꯗꯨꯒ ꯃꯥꯏꯕ ꯑꯗꯨꯅ ꯍꯥꯏꯔꯝꯕ ꯋꯥꯐꯝ ꯑꯃꯅ ꯃꯇꯝ ꯑꯃꯗ ꯊꯋꯥꯏꯁꯤꯒꯤ ꯃꯇꯦꯡ ꯄꯥꯡꯕꯤꯅꯕ ꯃꯤꯑꯣꯏ ꯑꯃ ꯁꯣꯏꯗꯅ ꯊꯣꯛꯂꯛꯈꯤꯒꯅꯤ ꯍꯥꯏꯔꯝꯃꯤ." ꯋꯥꯐꯝꯗꯨ ꯇꯥꯕꯗ ꯊꯥꯅꯤꯜꯗꯨ ꯃꯁꯥꯗ ꯀꯔꯤꯅꯣ ꯍꯥꯏꯐꯝ ꯈꯪꯗꯕ ꯂꯥꯡꯇꯛꯅꯕ ꯈꯪꯅꯤꯡꯕ ꯍꯦꯟꯖꯜꯂꯛꯂꯝꯃꯤ꯫ "ꯏꯄꯥ, ꯄꯨꯈ꯭ꯔꯤꯁꯦ ꯁꯝꯕꯜ ꯈꯥꯖꯤꯜꯂꯕ ꯃꯇꯨꯡꯗ ꯈꯨꯜꯁꯤꯅ ꯀꯔꯤꯒꯨꯝꯕ ꯊꯕꯛ ꯑꯃꯠꯇ ꯃꯈꯥ ꯇꯥꯅ ꯇꯧꯈꯤꯗ꯭ꯔꯕ꯭ꯔꯥ?" "ꯇꯧꯈꯤꯗ꯭ꯔꯦ, ꯑꯗꯨꯃꯛ ꯇꯨꯃꯤꯟꯅ ꯂꯩꯅꯈ꯭ꯔꯦ꯫ ꯍꯤꯡꯂꯤꯕ ꯅꯨꯄꯥ 3ꯗꯨꯁꯨ ꯊꯤꯕ ꯈꯪꯈꯤꯗ꯭ꯔꯦ꯫ ꯏꯆꯥꯁꯤꯗꯤ ꯀꯩꯁꯨ ꯊꯣꯏꯅ ꯈꯜꯂꯨꯅꯨꯗ, ꯏꯄꯥꯒꯤꯁꯤꯗ ꯂꯩꯔꯤꯕ ꯃꯈꯩꯗꯤ ꯀꯔꯤꯁꯨ ꯇꯧꯔꯣꯏ." ꯊꯥꯅꯤꯜ ꯄꯤꯁꯨꯝ 2ꯗꯨ ꯁꯨꯛꯂꯗꯨꯅ, "ꯑꯗꯣ ꯏꯄꯥ, ꯏꯃꯥꯅ ꯂꯩꯈꯤꯗꯕꯒꯤ ꯃꯇꯥꯡꯒ ꯊꯣꯛꯂꯤꯕ ꯊꯧꯗꯣꯛꯇꯨꯒꯤ ꯃꯇꯥꯡꯒꯗꯤ ꯃꯔꯤ ꯑꯃꯠꯇ ꯂꯩꯅꯗꯕ꯭ꯔꯥ?" "ꯀꯔꯤꯁꯨ ꯃꯔꯤ ꯂꯩꯅꯗꯦ꯫ ꯅꯃꯥꯅ ꯂꯩꯈꯤꯗꯕꯗꯤ ꯅꯆꯟꯅꯨꯄꯤꯁꯤꯅ ꯇꯥꯏꯕꯪ ꯃꯪꯐꯥꯎꯅꯔꯛꯄ ꯃꯤꯀꯨꯞꯇ ꯅꯃꯥꯒꯤꯁꯨ ꯑꯔꯣꯏꯕ ꯃꯤꯀꯨꯞ ꯑꯣꯏꯈꯤꯕꯅꯤ." ꯊꯣꯏꯕ ꯋꯥꯈꯜꯗꯗꯤ ꯅꯨꯡꯉꯥꯏꯇꯕ ꯐꯥꯎꯏ꯫ ꯉꯁꯤ ꯃꯥꯒꯤ ꯅꯨꯄꯤꯕꯨ ꯑꯃꯨꯛ ꯅꯧꯍꯧꯅꯅ ꯅꯤꯡꯁꯤꯡꯂꯛꯄꯗꯨ
mapukningda nungsiba fauraki adubu maithongdadi uthokte. Thanildi wakhalda thawaidugi matangda adumak khallaga leiri. Waridu iloi loisinde. Amadagi amada saduna lei. Matamdusu wari sabada adumak hojinkiba khanghaude. Laija chak loiraduna chakki pau pirare. Laija mapagi manakta famtharai aduga nungmi tawduna Thanilda onsinduna hairai. Ibung noigi Imphal yam faje haiye. Aishu nongmatu pubiyo. Imphal yam chatninge. Thanil thajagi matawduda machan amagum nungsibasu faurami. Pubidoine fajaba mafam kaya mayam yenghanduni. Aigisu ichal amakhak leye nangumbi magasu khangnahanduine. Thoiba macha anigi mataw yenglaga momo nokjai. Madi Thanilsi macha dauna khalibani aduk chamjaba pukjel lokthuk lokoi leitaba hainingba wa haiba mapukningda wa lotaba aduna su hena nungsiribani. Laija harauna adudi neibung aisu noida matam khalegi ko. Thanilna lehendoine ipane nangne noi tamosu loi ekhoida leheladubane. Laija Thanilgi wadu tabada yam harau jarami. Chamna ipangpangna ingawngawna angang machagum kejabani mabung amada oinabagum haijabani. Adudi ai chak thirukhi ko chak chathoknaba. Thoibana ngaiko chalembido hana kawsu chatlu masu chaminanaba. Laijana hoi madi ngasaina laamabani chak losillaga lake hairambane ai kawrukhige. Laija phuk haugatuna yumdugi ye thangba nakalda Lairiba lambi machadu fauduna chatli. Lembigi mayum tamna yumdu inagnaknai hek yumthangnaba natrabasu sumangda leptuna yengbada iuda unarabani. Thanil ngaihak tuminna mangduna fami aduga wakhal ama tawraktuna amuk thoibada onsinduna hanglai. Ipa karigumba ikhoina thawasibu chatkinaba upai amata leitrabra. Thoibana chana hanglibu wahangse khanaba yai. Adubu aina hanasu haikrabaduni mioi ahum hinglibaduna leiriba makhaidi mahak talabasu chatloye. Wafamse maibaduna hairambani mahi mayai kalli maga yeknaba oiba kanana sungamloi. Matam punamakta mayoknariba mioi ama natraga kangbu amada maithigani. Ngasidi mayamna pukrisigi wari oina linari. Matam amadadi thawaiduna tingthabagi wari oina linarami. Thanil thoibagi wari du taraga mangonda wakhal loksing oibugum tawi. Thoiba wadu amaromda amuk sarai. Ibungu gi thabaktuna karam tawdoribano isana thanta yagadoribra. Thanilna ipa aigi thabakse mi amani yawdradi yaroidori. Jingda horiba mana masing masak khangba ama changi. Thoiba Thanilna haribadu ma bab tare haibagum mangaktu nomlaga kumlai. Ipaga chachi ipa ichabu lamjinge. Thanilna hoi ipaga thingnabase nachagidi laibak yam phabani. Asumna thabaktu amagi mathangda ama haiduna poram yatlami. Numidang osilakpadu Thanil wakhal ama sum tawduna table manaktuda thariba chokriduda famlaga thongnawduda yenglaga lei. Makhutta kolom amasu yepli. Makhut aniduna khadangdu saugatli. Kolomdusu adum khusaduna yepna ma wakhal amadani yenglibadu. Masada aki tujungba faude oithokpa yaba thabak ama pangthoki haiduna khalli wakhalda. Adubu mahak amuksu khalli thawaiduna sambal khajillaga thammi hairaga karigino aigi ifamda sanariba karigumba maram kharadi leibam thoi. Amuksu khalli thabaktu tawragum sira haina wakhaldu amadagi amada mafang khalli. Khucha maraktuda yipliba kolomdu pop leimaida tarai. Mamittudi makhada yengde makhutuna leimaida takriba kolomdu maraduna thirai. Takiba kolomdugi mafamduni khallagani mahakna maribadu adubu kolomdu thengnadabududa Thanil lukthaduna yenglai. Wakhaldadi khalli kainune sida natra hojikta takibaduba. Table makhaduda yenge tawbada ngasinduna leiriba thongdu kok thilai.